ꯃꯌꯥꯝ ꯍꯦꯟꯇꯥꯛ ꯊꯣꯠꯄꯒꯤ ꯃꯇꯥꯡꯅꯤ. ꯍꯦꯟꯇꯥꯛ ꯑꯁꯤ ꯀꯃꯥꯏꯅ ꯊꯣꯠꯂꯤ ꯍꯥꯏꯕꯗꯨ ꯂꯣꯏꯕ ꯐꯥꯎꯗ ꯌꯦꯡꯉꯒꯗꯤ ꯃꯄꯨꯡ ꯐꯥꯅ ꯃꯌꯥꯝꯁꯨ ꯈꯪꯒꯅꯤ ꯈꯜꯂꯤ. ꯃꯤꯠꯌꯦꯡ ꯇꯥꯁꯤ ꯍꯦꯟꯇꯥꯛ ꯊꯣꯠꯄ. ꯃꯌꯥꯝ ꯉꯁꯤ ꯅꯨꯃꯤꯠ 5ꯅꯤ ꯁꯨꯕ ꯅꯨꯃꯤꯠ. ꯅꯍꯥꯟ ꯑꯩꯅ ꯍꯥꯏꯖꯈꯤꯕ ꯑꯗꯨ ꯍꯦꯟꯇꯥꯛ ꯑꯗꯨ ꯉꯁꯤ ꯀꯥꯏꯔꯦ. ꯑꯃꯨꯛ ꯊꯣꯠꯄꯒꯤ ꯇꯥꯟꯖꯥ ꯑꯗꯨ ꯉꯁꯤ ꯑꯣꯏꯔꯦ. ꯍꯧꯖꯤꯛ ꯊꯣꯠꯅꯉꯥꯏꯒꯤ ꯀꯟꯅ ꯁꯦꯝ ꯁꯥꯔꯤ. ꯍꯪꯒꯥꯝ ꯍꯥꯞꯆꯤꯜꯂꯒ ꯊꯣꯠꯄꯅ ꯀꯥꯟꯅꯩ. ꯆꯦꯅꯦꯜꯁꯤꯕꯨ ꯌꯦꯡꯕꯤꯔꯤꯕ ꯃꯔꯨꯞ ꯃꯄꯥꯡ ꯏꯆꯤꯟ ꯏꯅꯥꯎ ꯈꯨꯗꯤꯡꯃꯛ ꯂꯥꯏꯛ ꯑꯃꯗꯤ ꯁꯕꯁꯀ꯭ꯔꯥꯏꯕ ꯇꯧꯕꯤꯔꯝꯃꯨ. ꯃꯈꯥ ꯇꯥꯅ ꯆꯦꯅꯦꯜ ꯑꯁꯤ ꯄꯨꯊꯣꯛꯄ ꯉꯝꯕ ꯑꯣꯏꯖꯒꯦ. ꯃꯌꯥꯝ ꯍꯪꯒꯥꯝ ꯍꯥꯞꯄꯁꯤꯅ ꯈ꯭ꯋꯥꯏꯗꯒꯤ ꯀꯥꯟꯅꯩ. ꯀꯨꯏꯅ ꯁꯥꯡꯅ ꯂꯤꯕꯒꯤꯗꯤ ꯍꯪꯒꯥꯝꯅ ꯐꯩ. ꯕꯖꯥꯔꯗ ꯌꯣꯟꯕꯁꯤ ꯂꯐꯣꯏ ꯇꯤꯜꯍꯧ ꯍꯥꯞꯄꯤ, ꯑꯗꯨꯕꯨ ꯀꯨꯏꯅ ꯂꯤꯕꯒꯤꯗꯤ ꯃꯈꯣꯏ ꯌꯥꯗꯦ. ꯑꯗꯨꯅ ꯍꯪꯒꯥꯝ ꯍꯥꯞꯄꯒ ꯂꯤꯕꯅ ꯈ꯭ꯋꯥꯏꯗꯒꯤ ꯐꯩ. ꯍꯦꯟꯇꯥꯛꯀꯤ ꯃꯍꯥꯎ ꯑꯁꯤ ꯇꯣꯉꯥꯜꯂꯤ. ꯉꯥꯔꯤꯗꯒꯤ ꯇꯣꯞ ꯇꯣꯞꯄꯤ. ꯃꯈꯣꯏꯗꯤ ꯉꯥꯔꯤꯗꯒꯤ ꯍꯦꯟꯅ ꯍꯥꯎꯏ ꯍꯥꯏꯇꯥꯔꯦ. ꯃꯌꯥꯝꯅ ꯍꯦꯟꯅ ꯈꯪꯕꯤꯔꯤꯗꯨꯅꯤ ꯉꯥꯔꯤꯗꯒꯤ ꯍꯦꯟꯅ ꯍꯥꯎꯕ ꯍꯦꯟꯇꯥꯛꯅꯤ. ꯁꯨꯕꯗꯨ ꯂꯣꯏꯔꯛꯑꯦ. ꯁꯤꯗ ꯂꯩꯔꯤꯕꯁꯤꯡꯁꯤ ꯆꯐꯨꯗ ꯍꯥꯞꯈꯤꯗꯣꯏꯅꯦ. ꯁꯨꯃꯥꯏꯅ ꯐꯖꯅ ꯇꯥꯔꯒ ꯅꯝꯗꯣꯏꯅꯦ. ꯍꯪꯒꯥꯝ ꯊꯥꯎ ꯇꯩꯔꯒ ꯍꯪꯒꯥꯝ ꯊꯥꯎ ꯆꯐꯨ ꯃꯅꯨꯡꯁꯤ ꯐꯖꯅ ꯇꯩꯔꯒ ꯐꯖꯅ ꯅꯝꯗꯣꯏꯅꯤ. ꯑꯗꯨꯒ ꯆꯍꯤ ꯑꯃꯒꯤ ꯂꯤꯅꯕ ꯊꯝꯃꯒ ꯑꯁꯤꯗꯒꯤ ꯈꯔ ꯈꯔ ꯂꯧꯔꯒ ꯅꯝꯗꯣꯏꯕ ꯀꯟꯅ. ꯊꯥꯎ ꯇꯩꯔꯒ ꯐꯖꯅ ꯊꯝꯈ꯭ꯔꯦ. ꯆꯍꯤ ꯑꯃ ꯑꯗꯨꯝ ꯂꯤꯔꯒ ꯊꯝꯕ ꯌꯥꯔꯦ. ꯃꯅꯝꯁꯤꯁꯨ ꯅꯨꯡꯁꯤꯔꯦ. ꯃꯣꯔꯣꯛ ꯃꯦꯠꯄ, ꯁꯤꯡꯖꯨ ꯁꯨꯕ ꯁꯤꯅ ꯍꯦꯟꯅ ꯃꯍꯥꯎ ꯂꯩ ꯉꯥꯔꯤꯗꯒꯤ. ꯄꯤꯛ ꯊꯟꯈ꯭ꯔꯦ ꯉꯁꯥꯏꯗꯣ. ꯃꯊꯛꯁꯤꯗ ꯍꯪꯒꯥꯝ ꯊꯥꯎ ꯈꯔ ꯇꯩꯔꯒ ꯊꯝꯗꯣꯏꯅꯦ. ꯌꯨꯝꯗ ꯁꯦꯡꯅ ꯁꯨꯕ ꯍꯦꯟꯇꯥꯛꯁꯤꯡ ꯑꯁꯤ ꯑꯩꯒꯤ ꯏꯆꯟꯅꯨꯄꯤ, ꯏꯃꯥꯒꯤ ꯃꯄꯥꯝꯒꯤ ꯃꯕꯨꯡ ꯃꯧꯄ꯭ꯋꯥꯁꯤꯡꯗ ꯄꯤꯅꯤꯡꯉꯥꯏꯒꯤ ꯈꯔ ꯈꯔ ꯅꯝꯃꯒ ꯏꯃꯥꯅ ꯁꯦꯝꯃꯤ. ꯃꯌꯥꯝ ꯉꯁꯤꯒꯤꯗꯤ ꯃꯇꯥꯡꯁꯤꯗ ꯑꯩꯒꯤ ꯆꯦꯅꯦꯜ ꯑꯁꯤꯕꯨ ꯌꯦꯡꯕꯤꯔꯤꯕ ꯈ꯭ꯋꯥꯏ ꯄꯨꯝꯅꯃꯛ ꯂꯣꯏꯁꯤꯟꯖꯒꯦ. ꯆꯦꯅꯦꯜ ꯑꯁꯤꯕꯨ ꯂꯥꯏꯛ ꯑꯃꯗꯤ ꯁꯕꯁꯀ꯭ꯔꯥꯏꯕ ꯑꯃꯁꯨꯡ ꯁꯦꯌꯔ ꯁꯨꯡꯁꯣꯏ ꯁꯣꯏꯗꯅ ꯇꯧꯕꯤꯌꯨ. ꯃꯌꯥꯝ ꯉꯁꯤꯒꯤꯗꯤ ꯃꯇꯥꯡꯁꯤꯗ ꯀꯥꯏꯅꯔꯁꯤ. ꯑꯅꯧꯕ ꯏꯄꯤꯁꯣꯗ ꯑꯃꯒ ꯂꯣꯏꯅꯅ ꯑꯃꯨꯛ ꯄꯨꯗꯨꯅ ꯂꯥꯛꯆꯒꯦ. ꯃꯊꯪ ꯑꯃꯨꯛ ꯊꯦꯡꯅꯔꯁꯤ. ꯃꯌꯥꯝ ꯑꯜꯕꯤꯗꯥ, ꯀꯥꯏꯅꯔꯁꯤ. ꯏꯃꯥ ꯂꯩꯕꯥꯛꯅ ꯌꯥꯏꯐꯔꯦ ꯌꯥꯏꯐꯔꯦ ꯌꯥꯏꯐꯔꯦ.